ꯅꯣꯡꯃꯒꯤ ꯑꯣꯏꯕ ꯐ꯭ꯔꯤ ꯑꯥꯏ ꯀꯦꯝꯞ ꯀꯝ ꯑꯥꯏ ꯁ꯭ꯀ꯭ꯔꯤꯅꯤꯡꯒꯤ ꯀꯦꯝꯞ ꯑꯃ ꯎꯆꯤꯋꯥ ꯃꯃꯥꯡ ꯂꯩꯀꯥꯏꯗ ꯂꯩꯕ ꯏꯕꯨꯙꯧ ꯄꯥꯈꯪꯕ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯂꯨꯆꯤꯡꯕꯤ BLF ꯎꯆꯤꯋꯥ, ꯍꯌꯦꯜ ꯒꯣꯜꯗ ꯄꯤꯂꯔ ꯀ꯭ꯂꯕ ꯑꯃꯁꯨꯡ ꯍꯌꯦꯜ ꯌꯪ ꯄꯣꯄꯨꯂꯔ ꯀ꯭ꯂꯕꯀ ꯈꯨꯝꯕꯣꯡ ꯕꯖꯥꯔꯒ ꯂꯩꯕ ꯚꯤꯖꯟ ꯑꯥꯏ ꯄ꯭ꯂꯁꯀ, ꯉꯥꯛꯄꯤꯒꯅꯤ, ꯈꯨꯠꯁꯝꯅꯔꯒ ꯄꯥꯡꯊꯣꯛꯈꯤꯕ ꯀꯦꯝꯞ ꯑꯗꯨꯗ ꯃꯤꯑꯣꯏ 125 ꯀꯝꯄ꯭ꯌꯨꯇꯔꯥꯏꯖ ꯑꯥꯏ ꯇꯦꯁꯇꯤꯡ ꯇꯧꯕ, ꯃꯤꯠꯇ ꯉꯧꯗꯣꯡ ꯀꯥꯕ, ꯃꯤꯠꯇ ꯃꯤꯠꯐꯝ ꯀꯥꯈꯠꯄ, ꯃꯤꯠ ꯉꯥꯡꯂꯩꯅꯕ, ꯍꯥꯀꯠꯆꯕ ꯐꯥꯎꯕ ꯑꯃꯗꯤ ꯃꯇꯝ ꯃꯇꯝꯒꯤ ꯑꯣꯏꯕ ꯃꯤꯠꯇ ꯅꯥꯔꯛꯄ ꯌꯥꯕ ꯂꯥꯏꯅꯥꯗꯒꯤ ꯉꯥꯛꯊꯣꯛꯅꯅꯕ ꯆꯦꯛ ꯇꯧꯈꯤ꯫ ꯂꯣꯏꯅꯅ ꯍꯤꯗꯥꯛ ꯂꯥꯡꯊꯛꯁꯨ ꯂꯦꯝꯅ ꯌꯦꯟꯊꯣꯛꯈꯤ꯫ ꯂꯣꯏꯅꯅ ꯗꯤꯁꯑꯦꯕꯜ ꯄꯔꯁꯟꯁꯤꯡꯁꯨ ꯂꯦꯝꯅ ꯑꯅꯣꯞꯁꯨ ꯄꯤꯈꯤ꯫ ꯉꯁꯤꯒꯤ ꯀꯦꯝꯞ ꯑꯗꯨꯅ ꯃꯐꯝ ꯑꯗꯣꯝꯒꯤ ꯂꯩꯕ ꯁꯣꯜꯂꯕ ꯑꯍꯜ ꯂꯃꯟꯁꯤꯡ ꯑꯃꯗꯤ ꯑꯔꯥꯞꯄ ꯃꯐꯝꯗ ꯆꯠꯇꯨꯅ ꯂꯥꯌꯦꯡꯕ ꯉꯝꯖꯗꯕ ꯃꯤꯑꯣꯏꯁꯤꯡꯗ ꯀꯥꯟꯅꯕ ꯀꯌꯥ ꯄꯤꯈꯤ ꯍꯥꯏꯅ ꯚꯤꯖꯟ ꯑꯥꯏ ꯄ꯭ꯂꯁꯀꯤ ꯍꯦꯂꯦꯝꯕ ꯃꯩꯇꯩꯅ ꯐꯣꯡꯗꯣꯔꯛꯈꯤ꯫ ꯂꯩꯔꯤꯕ ꯑꯩꯈꯣꯏ ꯎꯆꯤꯋꯥꯗ ꯂꯨꯆꯤꯡ ꯄꯨꯔꯦꯟ BLF ꯁꯤꯜꯂꯤꯕ ꯑꯩꯈꯣꯏꯒꯤ ꯐ꯭ꯔꯤ ꯑꯥꯏ ꯀꯦꯝꯞ ꯑꯃꯁꯨꯡ ꯁ꯭ꯀ꯭ꯔꯤꯅꯤꯡꯁꯤꯗ ꯑꯩꯈꯣꯏꯅ ꯄꯤꯔꯤꯕ ꯐꯦꯁꯤꯂꯤꯇꯤ ꯍꯥꯏꯔꯒꯗꯤ ꯑꯩꯈꯣꯏꯒꯤ ꯐ꯭ꯔꯤ ꯀ꯭ꯋꯥꯂꯤꯇꯤ ꯑꯥꯏ ꯆꯦꯛꯑꯞ ꯀꯣ, ꯑꯗꯨꯒ ꯀꯝꯄ꯭ꯌꯨꯇꯔ ꯑꯥꯏ ꯇꯦꯁꯇꯤꯡ ꯑꯣꯏꯔꯅꯤ꯫ ꯑꯗꯨꯒ ꯅꯠꯇꯅ ꯑꯩꯈꯣꯏꯒꯤ ꯃꯤꯠꯇ ꯑꯩꯈꯣꯏ ꯉꯧꯗꯣꯡ ꯇꯦꯔꯤꯖꯝꯒꯨꯝꯕ ꯑꯗꯨ ꯑꯩꯈꯣꯏ ꯁ꯭ꯀ꯭ꯔꯤꯅꯤꯡ ꯇꯧꯖꯔꯦ꯫ ꯑꯗꯨ ꯂꯣꯏꯔꯕ ꯃꯇꯨꯡꯗ ꯑꯩꯈꯣꯏꯒꯤ ꯃꯣꯏ ꯃꯣꯏ ꯆꯥꯅꯕ ꯑꯩꯈꯣꯏ ꯀꯩꯅꯣ, ꯑꯅꯣꯛꯀꯨꯝꯕ ꯑꯩꯈꯣꯏ ꯄ꯭ꯔꯦꯁꯀ꯭ꯔꯥꯏꯕ ꯇꯧꯔꯕ ꯃꯇꯨꯡꯗ ꯑꯩꯈꯣꯏꯅ ꯑꯩꯈꯣꯏ ꯁꯥꯏꯠꯇꯒꯤ ꯐ꯭ꯔꯤꯗ ꯑꯥꯏ ꯗ꯭ꯔꯣꯞ ꯈꯔꯁꯨ ꯄꯤꯖꯔꯤ ꯑꯗꯨꯃꯥꯏꯅ꯫ ꯑꯗꯨꯒ ꯑꯩꯈꯣꯏꯒꯤ ꯗꯤꯁꯑꯦꯕꯜ ꯄꯔꯁꯟꯁꯤꯡꯗꯗꯤ ꯑꯩꯈꯣꯏ ꯁꯥꯏꯠꯇꯒꯤ ꯑꯗꯨꯝ ꯑꯩꯈꯣꯏꯅ ꯑꯉꯝꯕ ꯂꯦꯚꯦꯜꯗ ꯑꯩꯈꯣꯏꯒꯤ ꯃꯣꯏꯒꯤ ꯆꯥꯅꯕ ꯐꯦꯁꯤꯂꯤꯇꯤ ꯑꯩꯈꯣꯏꯅ ꯄꯤꯖꯒꯅꯤ꯫ ꯌꯦꯡꯕꯒꯤꯗꯤ ꯑꯩꯈꯣꯏꯒꯤ ꯑꯍꯟꯗꯒꯤ ꯑꯉꯥꯡꯁꯤꯡꯅ ꯑꯩꯈꯣꯏ ꯐ꯭ꯔꯤ ꯑꯣꯐ ꯀꯣꯁꯇ ꯐ꯭ꯔꯤ ꯑꯥꯏ ꯇꯦꯁꯇꯤꯡ ꯇꯧꯋꯦ꯫ ꯕꯠ ꯇꯧꯒꯗꯕ ꯑꯩꯈꯣꯏꯅ ꯀꯩꯒꯨꯝꯕ ꯐ꯭ꯔꯦꯝꯒꯨꯝꯕ ꯂꯦꯟꯁꯀꯨꯝꯕ ꯄꯥꯝꯃꯒꯗꯤ ꯑꯩꯈꯣꯏ ꯃꯥꯔꯀꯦꯠꯇꯒꯤ ꯑꯩꯈꯣꯏ 30% ꯈꯔꯁꯨ ꯑꯩꯈꯣꯏ ꯐ꯭ꯔꯤꯗ ꯐ꯭ꯔꯦꯝ ꯐ꯭ꯔꯤ ꯈꯔ ꯄꯤꯕꯁꯨ ꯌꯥꯎꯋꯦ꯫ ꯑꯗꯨ ꯈꯛꯇ ꯅꯠꯇꯅ ꯑꯩꯈꯣꯏ ꯑꯥꯏ ꯗ꯭ꯔꯣꯞ ꯈꯔ ꯐ꯭ꯔꯤ ꯗꯤꯁꯇ꯭ꯔꯤꯕ꯭ꯌꯨꯠ ꯇꯧꯕꯁꯨ ꯈꯔ ꯌꯥꯎꯔꯦ ꯑꯗꯨꯃꯥꯏꯅ꯫ ꯑꯩꯈꯣꯏ ꯀ꯭ꯔꯥꯏꯇꯦꯔꯤꯌꯥꯗ ꯑꯩꯈꯣꯏꯒꯤ ꯃꯣꯏ ꯗꯤꯁꯑꯦꯕꯜ ꯀꯥꯡꯕꯨꯒꯤꯗꯤ ꯑꯩꯈꯣꯏ ꯁꯥꯏꯠꯇꯒꯤ ꯑꯩꯈꯣꯏꯅ ꯑꯗꯨꯝ ꯑꯩꯈꯣꯏ ꯐ꯭ꯔꯤ ꯑꯣꯐ ꯀꯣꯁꯇ ꯃꯣꯏ ꯑꯗꯨꯝ ꯇꯧꯖꯔꯅꯤ ꯑꯗꯨꯃꯥꯏꯅ꯫ ꯍꯥꯏꯗꯤ ꯀꯝꯃꯨꯅꯤꯇꯤ ꯃꯌꯥꯝꯒꯤ ꯑꯩꯈꯣꯏ ꯆꯥꯎꯈꯠ ꯊꯧꯔꯥꯡꯒꯤꯗꯃꯛꯇ ꯑꯩꯈꯣꯏ ꯁꯥꯏꯠꯇꯒꯤꯁꯨ ꯑꯩꯈꯣꯏ ꯑꯉꯝꯕ ꯃꯇꯦꯡ ꯄꯥꯡꯖ ꯃꯣꯏ ꯐ꯭ꯔꯤ ꯑꯣꯐ ꯀꯣꯁ ꯑꯗꯨꯝ ꯂꯥꯛꯀꯅꯤ꯫